ꯊꯧꯕꯥꯜ ꯗꯤꯁꯇ꯭ꯔꯤꯛꯀꯤ ꯋꯥꯡꯖꯤꯡ ꯇꯦꯟꯊꯥ CD ꯕ꯭ꯂꯣꯛꯀꯤ ꯃꯈꯥꯗ ꯂꯩꯕ ꯂꯩꯔꯣꯡꯊꯦꯜ ꯅꯤꯉꯦꯜ ꯒ꯭ꯔꯥꯝ ꯄꯟꯆꯥꯌꯠꯀꯤ ꯁ꯭ꯄꯦꯁꯤꯌꯦꯜ ꯒ꯭ꯔꯥꯝ ꯁꯚꯥ ꯃꯤꯐꯝ ꯑꯃ ꯉꯁꯤ ꯌꯥꯏꯔꯤꯄꯣꯛ ꯈꯣꯏꯔꯣꯝ ꯃꯊꯛ ꯂꯩꯀꯥꯏ ꯍꯩꯇ꯭ꯔꯣꯏꯄꯣꯛꯄꯤꯗ ꯂꯩꯕ ꯂꯥꯏꯕ꯭ꯔꯦꯔꯤ ꯀꯝ ꯄꯟꯆꯥꯌꯠ ꯘꯔꯗ ꯄꯥꯡꯊꯣꯛꯈ꯭ꯔꯦ꯫ ꯄꯤꯄꯜꯁ ꯄ꯭ꯂꯥꯟ ꯀꯦꯝꯄꯦꯟ 2025-26ꯀꯤ ꯑꯣꯏꯅ ꯄꯥꯡꯊꯣꯛꯈꯤꯕ ꯁ꯭ꯄꯦꯁꯤꯌꯦꯜ ꯒ꯭ꯔꯥꯝ ꯁꯚꯥ ꯃꯤꯐꯝ ꯑꯗꯨꯗ Finalization of Thematic Panchayat Development Plan for 2023-24 ꯑꯃꯁꯨꯡ 2024-25, Finalization of Thematic Panchayat Development Plan for Financial Year 2025-26 ꯑꯃꯁꯨꯡ Preparation of Probable Beneficiary List for Awas Plus 2024 survey ꯑꯃꯗꯤ ꯑꯇꯩ ꯑꯇꯩ ꯍꯤꯔꯝ ꯀꯌꯥꯗ ꯈꯟꯅ ꯅꯩꯅꯈꯤ꯫ ꯊꯧꯔꯝ ꯑꯗꯨꯗ ꯋꯥꯡꯈꯦꯝ ꯖꯤꯂꯥ ꯄꯔꯤꯁꯠꯀꯤ ꯃꯦꯝꯕꯔꯁꯨ ꯑꯣꯏꯔꯤꯕ ꯊꯧꯕꯥꯜ ꯖꯤꯂꯥ ꯄꯔꯤꯁꯠꯀꯤ ꯑꯙ꯭ꯌꯛꯁ KH ꯁꯣꯚꯥꯅ ꯑꯊꯣꯏꯕ ꯃꯤꯊꯨꯡꯂꯦꯟ, ꯂꯩꯔꯣꯡꯊꯦꯜ ꯅꯤꯉꯦꯜ GPꯒꯤ PP administrative ꯀꯃꯤꯇꯤꯒꯤ ꯆꯦꯌꯔꯃꯦꯟ ꯁꯂꯥꯝ ꯀꯨꯃꯥꯔꯅ ꯊꯧꯔꯝ ꯃꯄꯨ ꯑꯗꯨꯒ ꯋꯥꯔꯗ ꯃꯦꯝꯕꯔꯁꯤꯡ ꯑꯃꯗꯤ ꯄꯟꯆꯥꯌꯠ ꯁꯦꯀ꯭ꯔꯦꯇꯔꯤ MD ꯁꯂꯥꯃꯨꯗꯤꯟꯅ ꯑꯈꯟꯅꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯒ꯭ꯔꯥꯝ ꯄꯟꯆꯥꯌꯠ ꯑꯁꯤꯒꯤ GRS ꯑꯃꯗꯤ ꯃꯅꯤꯄꯨꯔ ꯂꯩꯉꯥꯛꯀꯤ ꯇꯣꯉꯥꯟ ꯇꯣꯉꯥꯟꯕ ꯗꯤꯄꯥꯔꯠꯃꯦꯟꯠꯁꯤꯡ, Fishery, Agriculture, Horticulture, Social Welfare, Bank, Veterinary, PWD, ICDS, MSPDCL, ꯐꯣꯔꯦꯁꯠꯅꯆꯤꯡꯕꯁꯤꯡꯒꯤ ꯑꯣꯐꯤꯁꯤꯌꯦꯜꯁꯤꯡ ꯀꯌꯥꯁꯨ ꯁꯔꯨꯛ ꯌꯥꯈꯤ꯫ ꯊꯧꯔꯝ ꯑꯗꯨꯗ ꯗꯤꯄꯥꯔꯠꯃꯦꯟꯠꯁꯤꯡ ꯑꯁꯤꯒꯤ ꯑꯣꯐꯤꯁꯤꯌꯦꯜꯁꯤꯡꯅ ꯏꯟꯗꯤꯌꯥ ꯑꯃꯁꯨꯡ ꯃꯅꯤꯄꯨꯔ ꯂꯩꯉꯥꯛꯅ ꯃꯤꯌꯥꯝꯒꯤꯗꯃꯛ ꯄꯥꯏꯈꯠꯂꯤꯕ ꯀꯥꯟꯅꯕ ꯌꯥꯏꯐ ꯊꯧꯔꯥꯡ ꯀꯌꯥꯁꯤꯡꯒꯤ ꯃꯇꯥꯡꯗ ꯃꯆꯥ ꯈꯥꯏꯅ ꯋꯥ ꯉꯥꯡꯈꯤ꯫ ꯄ꯭ꯔꯁꯤꯗꯦꯟꯠ ꯑꯣꯏꯅ ꯁꯔꯨꯛ ꯌꯥꯈꯤꯕ ꯂꯩꯔꯣꯡꯊꯦꯜ ꯅꯤꯉꯦꯜ GPꯒꯤ ꯑꯦꯗꯃꯤꯅꯤꯁꯇ꯭ꯔꯦꯇꯤꯚ ꯀꯃꯤꯇꯤꯒꯤ ꯆꯦꯌꯔꯃꯦꯟ ꯁꯂꯥꯝ ꯀꯨꯃꯥꯔꯅ ꯍꯥꯏꯈꯤꯕꯗ, ꯏꯟꯗꯤꯌꯥ ꯑꯃꯁꯨꯡ ꯃꯅꯤꯄꯨꯔ ꯂꯩꯉꯥꯛꯅ ꯃꯤꯌꯥꯝꯒꯤꯗꯃꯛ ꯄꯥꯏꯈꯠꯂꯤꯕ ꯌꯥꯏꯐ ꯊꯧꯔꯥꯡꯁꯤꯡ ꯇꯣꯉꯥꯟ ꯇꯣꯉꯥꯟꯕ ꯁ꯭ꯀꯤꯝ ꯀꯌꯥꯒꯤ ꯈꯨꯠꯊꯥꯡꯗ ꯃꯤꯌꯥꯝꯗ ꯌꯧꯍꯜꯂꯤ꯫ PMJAY health card, CMHT card, job card, ꯌꯨꯝꯁꯥꯔꯣꯜꯒꯤ ꯀꯥꯟꯅꯕ ꯀꯌꯥ ꯄꯤꯔꯤꯕ ꯑꯁꯤ ꯃꯤꯌꯥꯝꯅ ꯂꯧꯕꯒꯤ ꯇꯉꯥꯏ ꯐꯗꯕ ꯂꯩ꯫ ꯁ꯭ꯀꯤꯝꯁꯤꯡ ꯑꯁꯤꯒꯤ ꯈꯨꯗꯣꯡꯆꯥꯕ ꯀꯌꯥ ꯑꯁꯤ ꯐꯪꯐꯝ ꯊꯣꯛꯄ ꯃꯤꯑꯣꯏꯁꯤꯡꯅ ꯂꯧꯔꯕ ꯃꯇꯝ ꯈꯛꯇꯗ ꯂꯩꯉꯥꯛꯅ ꯊꯝꯂꯤꯕ ꯄꯥꯟꯗꯝ ꯑꯗꯨ ꯐꯪꯕ ꯉꯝꯒꯅꯤ꯫ ꯃꯇꯝ ꯑꯗꯨꯗ ꯂꯝꯗꯝ ꯑꯁꯤꯁꯨ ꯆꯥꯎꯈꯠꯄ ꯂꯝꯗꯝ ꯑꯃ ꯑꯣꯏꯕ ꯉꯝꯒꯅꯤ꯫ ꯃꯔꯝ ꯑꯗꯨꯅ ꯂꯩꯉꯥꯛꯅ ꯄꯤꯔꯤꯕ ꯈꯨꯗꯣꯡꯆꯥꯕꯁꯤꯡ ꯑꯁꯤ ꯂꯧꯃꯤꯟꯅꯗꯨꯅ ꯆꯥꯎꯈꯠꯄ ꯏꯔꯝꯗꯝ ꯑꯃ ꯑꯣꯏꯍꯜꯂꯁꯤ ꯍꯥꯏꯈꯤ꯫ ꯉꯁꯤꯒꯤ ꯒ꯭ꯔꯥꯝ ꯁꯚꯥ ꯑꯗꯨꯗ ꯃꯁꯤꯡ ꯌꯥꯝꯂꯕ GP ꯑꯁꯤꯒꯤ ꯃꯤꯌꯥꯝꯅ ꯊꯣꯔꯛꯇꯨꯅ ꯁꯔꯨꯛ ꯌꯥꯈꯤ꯫